ꯂꯣꯌꯥꯅ ꯃꯌꯨꯝ ꯍꯜꯂꯛꯂ ꯐꯥꯎꯕꯗ ꯃꯆꯥꯅꯨꯄꯥꯗꯤ ꯍꯜꯂꯛꯂꯝꯗ꯭ꯔꯤ꯫ ꯂꯣꯌꯥ ꯁꯥꯎꯅ, "ꯍꯟꯗ ꯍꯜꯂꯛꯈꯤꯁꯅꯨ ꯉꯁꯤꯗꯤ꯫ ꯃꯥꯅ ꯀꯨꯁꯤꯔꯥꯁꯤ ꯇꯧꯕ ꯌꯥꯕ ꯅꯠꯇꯦ꯫ ꯍ, ꯋꯥꯔꯛꯇꯕ ꯃꯆꯥ꯫" ꯔꯤꯇꯥꯅ, "ꯑꯩꯁꯨ ꯉꯁꯥꯏꯗꯒꯤ ꯐꯣꯟ ꯇꯧꯕꯅꯤ꯫ ꯍꯜꯂꯛꯀꯅꯤ, ꯍꯜꯂꯛꯀꯅꯤꯗꯃꯛ ꯍꯥꯏ꯫ ꯍꯟꯕ꯭ꯔꯗꯤ ꯁꯨꯡꯍꯟ ꯍꯜꯂꯛꯇꯦ꯫" ꯂꯣꯌꯥꯅ, "ꯍꯜꯂꯛꯀꯅꯤ, ꯂꯥꯛꯑꯦ, ꯌꯧꯔꯛꯀꯅꯤ ꯍꯥꯏꯕ ꯋꯥꯍꯩꯁꯦ ꯃꯥꯒꯤ ꯂꯩꯇꯣꯟꯗ ꯑꯗꯨꯝ ꯄꯛꯇꯨꯅ ꯂꯩꯔꯕ ꯋꯥꯍꯩꯅꯤ꯫" ꯔꯤꯇꯥꯁꯨ ꯆꯥꯛꯈꯨꯝ ꯆꯪꯗꯨꯅ ꯅꯨꯃꯤꯗꯥꯡꯒꯤ ꯆꯥꯅ ꯊꯛꯅꯕ ꯁꯦꯝ ꯁꯥꯕ ꯍꯧꯈ꯭ꯔꯦ꯫ ꯃꯌꯥꯏ ꯀꯥꯗꯨꯗ ꯂꯣꯌꯥꯁꯨ ꯁꯥꯎꯅ ꯆꯩꯁꯥꯡ ꯑꯃ ꯄꯥꯏꯗꯨꯅ ꯐꯝꯂꯤ꯫ ꯃꯆꯥ ꯍꯜꯂꯛꯄꯒ ꯊꯤꯛ ꯇꯧꯔꯒꯦ ꯃꯇꯥꯒꯨꯝ꯫ ꯉꯥꯏꯍꯥꯛꯀꯤ ꯃꯇꯨꯡ ꯑꯇꯥꯡꯁꯨ ꯃꯥꯒꯤ ꯕꯥꯏꯛꯇꯨ ꯊꯧꯖꯤꯜꯂꯛꯏ꯫ ꯑꯐꯥꯎꯕ ꯁꯥꯔꯗꯅ ꯒꯥꯔꯤ ꯁꯣꯒꯗꯨ ꯃꯈꯨꯠꯅ ꯎꯪꯈꯥꯏꯔꯒ ꯏꯁꯩꯒ ꯉꯪꯗꯨꯅ ꯃꯨꯠ ꯑꯃꯗ ꯆꯪꯖꯔꯛꯂꯤ꯫ "ꯀꯣꯏꯒꯅꯤ, ꯆꯠꯀꯅꯤ, ꯉꯥꯎꯒꯅꯤ, ꯂꯥꯡꯒꯅꯤ, ꯅꯨꯡꯉꯥꯏꯔꯣ, ꯅꯨꯡꯉꯥꯏꯔꯣ, ꯅꯄꯥꯟ ꯐꯔꯤꯉꯩ ꯅꯨꯡꯉꯥꯏꯍꯧꯔꯣ꯫ ꯇꯦꯡ ꯗꯔꯦ, ꯗꯔꯦ꯫" ꯈꯣꯟꯖꯦꯜ ꯍꯧꯅ ꯁꯛꯂꯝꯕ ꯏꯁꯩꯗꯨ ꯃꯌꯥꯏ ꯀꯥ ꯌꯧꯔꯛꯄꯗꯗꯤ ꯔꯣꯂꯔ ꯆꯞꯈ꯭ꯔꯕ ꯀꯦꯁꯦꯠꯀꯨꯝ ꯇꯨꯃꯤꯟ ꯂꯩꯈ꯭ꯔꯦ꯫ ꯃꯄꯥꯒꯤ ꯃꯇꯧꯗꯨꯗ ꯑꯇꯥꯡ ꯑꯃꯨꯛ ꯍꯟꯅ ꯃꯈꯣꯡꯗꯨ ꯊꯥꯡꯗꯨꯅ ꯆꯠꯄꯁꯨ ꯉꯝꯂꯝꯗꯦ꯫ ꯂꯣꯌꯥ ꯁꯥꯎꯅ, "ꯍꯧꯖꯤꯛꯐꯥꯎ ꯅꯪ ꯀꯗꯥꯏ ꯆꯠꯂꯨꯏ? ꯍꯥ?" ꯑꯇꯥꯡ ꯈꯨꯝꯐꯝ ꯈꯪꯗꯦ꯫ ꯉꯥꯏꯍꯥꯛ ꯀꯔꯤ ꯈꯨꯝꯁꯤꯒꯦꯅ ꯈꯜꯂꯤ꯫ ꯂꯣꯌꯥ ꯈꯣꯟ ꯀꯜꯂꯞꯅ, "ꯅꯆꯤꯟꯗꯣ ꯈꯨꯝꯃꯣ! ꯍꯧꯖꯤꯛꯐꯥꯎ ꯀꯗꯥꯏ ꯆꯠꯂꯨꯒꯦ?" ꯂꯣꯌꯥꯁꯨ ꯈꯣꯟ ꯀꯟꯇꯛꯅ ꯉꯥꯡꯂꯒ ꯆꯩꯁꯥꯡꯗꯨ ꯇꯥꯞ ꯄꯥꯏꯔꯗꯨꯅ ꯍꯧꯒꯠꯂꯛꯏ꯫ ꯃꯄꯥꯒꯤ ꯃꯇꯧꯗꯨꯗ ꯑꯇꯥꯡꯁꯨ ꯐꯨꯔꯛꯂꯗ꯭ꯔꯥ ꯈꯟꯗꯨꯅ ꯍꯦꯛ ꯄꯥꯈꯠꯆꯩ꯫ ꯑꯇꯥꯡꯅ, "ꯏꯃꯥꯟꯅꯕꯩ ꯅꯨꯄꯤ ꯊꯤꯕ ꯆꯠꯃꯤꯟꯅꯔꯨꯕꯅꯦ꯫" ꯂꯣꯌꯥꯅ, "ꯀꯔꯤ?" ꯑꯇꯥꯡꯅ, "ꯅꯠꯇꯦ, ꯁꯣꯏꯕꯅꯦ꯫ ꯏꯃꯥꯟꯅꯕꯒꯤ ꯅꯨꯄꯤ ꯂꯨꯝꯕ ꯍꯥꯏꯕ꯫ ꯅꯠꯇꯦ, ꯊꯕꯛ ꯆꯠꯃꯤꯟꯅꯔꯨꯕꯅꯦ꯫" ꯂꯣꯌꯥ ꯁꯥꯎꯅ, "ꯋꯥꯔꯛꯇꯕ ꯃꯆꯥ!" ꯑꯁꯤ ꯍꯥꯏꯗꯨꯅ ꯑꯇꯥꯡꯕꯨ ꯆꯩꯁꯥꯡꯗꯨꯅ ꯐꯠ ꯐꯠ ꯀꯟꯊꯔꯛꯂꯤ꯫ ꯑꯇꯥꯡꯁꯨ ꯀꯣꯏꯆꯦꯟ ꯆꯦꯜꯂꯤ ꯄꯥꯟꯗꯅꯕ ꯍꯥꯏꯗꯨꯅ꯫ ꯑꯇꯥꯡꯅ, "ꯏꯃꯥ, ꯏꯃꯥ, ꯃꯤ ꯍꯥꯠꯂꯦ, ꯃꯤ ꯍꯥꯠꯂꯦ, ꯏꯃꯥ, ꯅꯆꯥ ꯁꯤꯕ ꯇꯥꯔꯦ, ꯀꯨ ꯇꯣꯡꯗꯣꯔꯦ, ꯏꯃꯥ, ꯏꯃꯥ!" ꯃꯃꯥ ꯀꯧ ꯀꯧꯗꯨꯅ ꯀꯣꯏꯆꯦꯟ ꯆꯦꯜꯂꯤ꯫ ꯂꯣꯌꯥꯁꯨ ꯁꯥꯎꯅꯤꯡꯕ ꯍꯦꯟꯃꯟꯈꯤꯗꯨꯅ ꯀꯣꯏꯇꯥꯟ ꯇꯥꯟꯅꯗꯨꯅ ꯆꯩꯗꯨꯅ ꯀꯜꯂꯤ꯫ ꯃꯤ ꯂꯥꯡꯕ ꯃꯈꯣꯜ ꯇꯥꯏ ꯍꯥꯏꯗꯨꯅ ꯔꯤꯇꯥꯅ ꯊꯣꯛꯂꯛꯄꯗ ꯃꯄꯥ ꯃꯆꯥꯅ ꯇꯧꯔꯝꯂꯤꯕ ꯃꯇꯧ ꯑꯗꯨꯗ ꯏꯉꯛ ꯉꯛꯈ꯭ꯔꯦ꯫ ꯔꯤꯇꯥꯅ, "ꯃꯣꯏ ꯄꯥꯕꯨꯡ, ꯀꯔꯤꯅꯣ ꯇꯧꯔꯤꯁꯤꯕꯣ? ꯑꯉꯥꯡꯁꯤꯒ ꯆꯞ ꯍꯦꯛ ꯃꯥꯟꯅꯩ꯫ ꯇꯣꯛꯄꯤꯔꯣ, ꯀꯩꯗꯧꯕꯒꯦ?" ꯍꯥꯏ ꯍꯥꯏꯅ ꯔꯤꯇꯥꯁꯨ ꯆꯦꯟꯕ ꯌꯥꯎꯁꯤꯜꯂꯤ꯫ ꯂꯣꯌꯥꯅ ꯑꯇꯥꯡ ꯇꯥꯟꯅꯔꯤ, ꯔꯤꯇꯥꯅ ꯂꯣꯌꯥ ꯇꯥꯟꯅꯔꯤ꯫ ꯔꯤꯇꯥꯅ ꯂꯣꯌꯥꯕꯨ ꯐꯥꯖꯤꯟꯗꯨꯅ, "ꯆꯩꯗꯨ ꯄꯤꯔꯛꯎꯁꯤ ꯃꯣꯏ ꯄꯥꯕꯨꯡ꯫" ꯂꯣꯌꯥꯒꯤ ꯃꯈꯨꯠꯇꯒꯤ ꯔꯤꯇꯥꯅ ꯆꯩꯗꯨ ꯂꯧꯏ꯫ ꯂꯣꯌꯥꯅ, "ꯃꯃꯥ, ꯅꯪ ꯑꯉꯥꯡ ꯀꯟꯈꯠꯀꯅꯨꯀꯣ, ꯑꯉꯥꯡ ꯀꯟꯈꯠꯀꯅꯨ ꯍꯥꯏꯔꯤꯁꯤꯅꯤ꯫" ꯔꯤꯇꯥꯅ, "ꯀꯟꯈꯠꯆꯕꯒꯤ ꯋꯥ ꯅꯠꯇꯦ ꯃꯣꯏ ꯄꯥꯕꯨꯡ, ꯑꯇꯥꯕ ꯃꯤꯅ ꯇꯥꯈ꯭ꯔꯒ ꯅꯨꯃꯤꯗꯥꯡꯁꯤꯗ ꯈꯠꯅꯕ ꯃꯥꯟꯈꯤꯅꯤꯌꯦ, ꯏꯀꯥꯏꯖꯩꯌꯦ ꯃꯤꯒꯤ ꯃꯃꯥꯡꯗ꯫" ꯂꯣꯌꯥꯅ, "ꯏꯆꯥ ꯐꯠꯇꯕ ꯄꯣꯛꯄꯁꯦ ꯂꯣꯏꯅ ꯈꯪꯅꯔꯕ ꯋꯥꯅꯤ, ꯃꯁꯤꯗ ꯀꯔꯤ ꯑꯃꯨꯛ ꯏꯀꯥꯏꯅꯤꯡꯉꯥꯏ ꯂꯩꯔꯤꯒꯦ?" ꯔꯤꯇꯥꯅ, "ꯑꯗꯨꯕꯨ ꯍꯥꯏꯕ, ꯍꯌꯦꯡ ꯅꯣꯡꯉꯥꯜꯂꯒ ꯇꯞꯅ ꯏꯪꯅ ꯒ꯭ꯌꯥꯟ ꯇꯥꯅꯕ ꯋꯥꯔꯤ ꯁꯥꯁꯤ꯫" ꯃꯄꯥꯅ ꯇꯥꯟꯅꯔꯤꯉꯩꯗꯗꯤ ꯋꯥꯕ ꯈꯪꯗꯈꯩ ꯑꯇꯥꯡꯁꯨ ꯀꯣꯏꯆꯦꯟ ꯆꯦꯜꯂꯝꯕꯅꯤ꯫ ꯑꯗꯨꯕꯨ ꯂꯦꯞꯈ꯭ꯔꯕ ꯃꯇꯨꯡꯁꯤꯗꯗꯤ ꯋꯥꯔꯛꯂ ꯃꯥꯜꯂꯦ꯫ ꯋꯥꯜ ꯑꯗꯨꯗ ꯉꯥꯊꯔꯗꯨꯅ ꯃꯔꯩ ꯇꯤꯡꯊꯣꯛꯂꯒ ꯍꯨꯏꯒꯤ ꯇꯥꯏꯞꯇ ꯁꯣꯔ ꯊꯕꯦꯠ ꯊꯕꯦꯠ ꯍꯣꯟꯗꯨꯅ ꯂꯦꯞꯂꯤ꯫ ꯂꯣꯌꯥꯅ, "ꯍꯧꯖꯤꯛ ꯐꯥꯎꯕ ꯃꯥꯅ ꯆꯠꯂꯨꯔꯤꯁꯤ ꯀꯗꯥꯏꯗꯅꯣ ꯁꯤꯅꯤ ꯑꯩꯅ ꯈꯪꯅꯤꯡꯂꯤꯁꯤ꯫" ꯔꯤꯇꯥꯅ, "ꯑꯩ ꯇꯞꯅ ꯍꯪꯂꯒꯦ ꯃꯣꯏ ꯄꯥꯕꯨꯡ, ꯆꯥꯛ ꯆꯥꯊꯣꯛꯅꯕ ꯇꯧꯔꯁꯤ꯫" ꯂꯣꯌꯥꯅ, "ꯀꯟꯈꯠꯂꯨ, ꯀꯟꯈꯠꯂꯨ, ꯅꯆꯥꯁꯦ ꯀꯟꯈꯠꯂꯨ꯫ ꯍꯌꯦꯡ ꯐꯠꯇ꯭ꯔꯕ ꯃꯇꯝꯗꯗꯤ ꯑꯩꯒꯤꯁꯨ ꯁꯔꯨꯛ ꯌꯥꯎꯒꯗꯧꯔꯤꯕꯅꯤ ꯃꯥꯡꯖꯕꯗ꯫" ꯃꯆꯥꯗ ꯃꯃꯤꯠ ꯄꯩꯔꯞ ꯌꯦꯡꯂꯝꯂꯒ ꯂꯣꯌꯥꯁꯨ ꯆꯪꯈꯤꯔꯝꯃꯤ꯫ ꯉꯁꯥꯏ ꯃꯈꯩ ꯃꯄꯥꯅ ꯉꯥꯡꯂꯤ ꯁꯛꯂꯤꯕꯗꯨ ꯑꯇꯥꯡꯁꯨ ꯌꯦꯡꯗꯨꯅ ꯂꯩꯔꯝꯕꯅꯤ꯫ ꯃꯄꯥꯅ ꯐꯠ ꯌꯦꯡꯂꯛꯄꯗ ꯍꯦꯛ ꯃꯤꯆꯥꯟꯅꯩ꯫ ꯀꯨꯏꯅ ꯃꯤꯆꯥꯟꯅꯕ ꯉꯝꯗ꯭ꯔꯗꯨꯅ ꯃꯃꯤꯠꯇꯨ ꯀꯣꯔꯣꯛ ꯀꯣꯔꯣꯛ ꯑꯣꯠꯇꯨꯅ ꯈꯥꯡꯂꯤ꯫ ꯃꯄꯥ ꯍꯦꯛ ꯆꯪꯈꯤꯕꯒ ꯋꯥꯏ ꯁꯪꯅ ꯃꯈꯣꯡꯒ ꯁꯥꯡꯅ ꯇꯤꯡꯊꯣꯛꯂꯒ ꯁꯣꯐꯥꯗ ꯍꯤꯞꯊꯩ꯫ ꯔꯤꯇꯥꯅ, "ꯅꯪꯁꯤꯕꯨ ꯀꯔꯝꯅ ꯉꯥꯡꯅꯁꯤꯒꯦ, ꯏꯃꯥꯒꯤ ꯏꯕꯨꯡꯉꯣ?" ꯑꯇꯥꯡꯅ, "ꯃꯤꯇꯩꯂꯣꯟꯗ ꯒ꯭ꯌꯥꯟ ꯇꯥꯅ ꯉꯥꯡꯅꯁꯦ꯫" ꯔꯤꯇꯥꯅ, "ꯄꯥꯎꯈꯨꯝꯗꯤ ꯋꯥꯠꯇꯦꯅꯦ꯫ ꯅꯠꯇꯦ, ꯅꯪꯕꯨ ꯍꯧꯖꯤꯛ ꯐꯥꯎꯕ ꯀꯗꯥꯏ ꯆꯠꯂꯨꯒꯦ?" ꯑꯇꯥꯡꯅ, "ꯏꯃꯥꯟꯅꯕ ꯑꯃꯅꯦꯀꯣ ꯅꯨꯄꯤ ꯆꯦꯟꯕ, ꯑꯗꯨꯒꯤ ꯍꯣꯇꯦꯜ ꯐꯥꯎ ꯊꯤꯟꯕꯤꯔꯨꯕ꯫" ꯔꯤꯇꯥꯅ, "ꯏ, ꯅꯃꯥꯟꯅꯕ ꯅꯨꯄꯤ ꯆꯦꯜꯂꯤꯕ?" ꯑꯇꯥꯡꯅ, "ꯍꯣꯏ, ꯊꯥꯏꯅ ꯄꯕ꯭ꯂꯤꯛꯇ ꯇꯝꯃꯤꯟꯅꯔꯝꯕꯅꯦ꯫" ꯔꯤꯇꯥꯅ, "ꯃꯃꯤꯠ ꯀꯥꯛꯊꯣꯛꯄꯒ ꯅꯨꯄꯤ ꯆꯦꯜꯂꯤꯕ? ꯍꯔꯥꯎꯔꯅꯤꯗꯀꯣ ꯃꯃꯥ ꯃꯄꯥꯗꯨꯗꯤ꯫" ꯑꯇꯥꯡꯅ, "ꯅꯨꯄꯤꯗꯨꯗꯤ ꯀ꯭ꯂꯥꯁ 7ꯗ ꯀꯥꯔꯤ ꯍꯥꯏꯌꯦ꯫ ꯃꯣꯏꯅ ꯅꯨꯄꯤ ꯆꯦꯟꯕ ꯎꯔꯒ ꯑꯩꯁꯨ ꯆꯦꯟꯅꯤꯡꯉꯛꯄꯩ ꯋꯥꯅꯦ꯫ ꯅꯨꯡꯉꯥꯏ ꯃꯥꯜꯂꯦ꯫ ꯂꯥꯏꯔꯤꯛ ꯇꯝꯕꯒ ꯇꯣꯛꯂꯅꯤ꯫ ꯍꯌꯦꯡꯗꯒꯤ ꯅꯨꯄꯤ ꯑꯣꯏꯅ ꯀꯣꯏꯔꯅꯤ꯫" ꯔꯤꯇꯥꯅ, ꯆꯤꯟ-ꯈꯥꯒꯁꯦ ꯐꯩꯔꯦꯡ ꯇꯨꯔꯦꯡ ꯉꯥꯡꯅꯤꯡꯉꯛꯏ꯫ ꯈꯣꯝꯅꯝ ꯐꯥꯎ ꯀꯣꯛꯇ꯭ꯔꯤ ꯅꯨꯄꯤ ꯊꯤꯅꯤꯡꯉꯤ ꯀꯥꯏꯅ꯫ ꯁꯛꯇꯥꯁꯤꯒ꯫ ꯂꯥꯛꯑꯣ, ꯆꯥꯛ ꯆꯥꯊꯣꯛꯅꯕ ꯇꯧꯁꯤ꯫" ꯅꯥꯀꯟ ꯑꯃꯗ ꯀꯨꯂꯒꯤ ꯂꯣꯏꯅꯕꯤ ꯃꯦꯝꯃꯅ ꯄꯣꯛꯆꯗꯕꯤ ꯃꯆꯥꯅꯨꯄꯤꯕꯨ ꯏꯝꯐꯥꯜꯗ ꯂꯥꯏꯔꯤꯛ ꯇꯝꯕ ꯆꯠꯈꯤꯗꯧꯔꯦ ꯈꯟꯕꯗ ꯏꯄꯥꯏ ꯍꯧꯔꯕꯅꯤ꯫ ꯃꯦꯝꯃꯅ, "ꯍꯩ, ꯁꯥꯟꯊꯂꯦꯟ, ꯁꯥꯟꯊꯂꯦꯟ, ꯃꯅꯥ ꯑꯣꯟꯊꯣꯛꯅ ꯀꯟꯈ꯭ꯔꯦ꯫ ꯀꯔꯤ ꯂꯥꯏꯅꯕꯨ ꯁꯥꯔꯛꯄ ꯑꯉꯥꯡꯅꯣ ꯈꯪꯗꯦ ꯇꯧꯔꯤꯁꯦ꯫" ꯁꯥꯟꯊꯂꯦꯟ ꯍꯣꯕꯦ ꯍꯣꯕꯦ ꯏꯃꯨꯡꯗꯒꯤ ꯆꯦꯟꯊꯣꯔꯛꯇꯨꯅ, "ꯀꯩ ꯍꯥꯏꯒꯦ ꯏꯃꯥꯇꯣꯟ?" ꯃꯦꯝꯃ ꯈꯣꯟ ꯅꯧꯔꯞ ꯇꯧꯔꯒ, "ꯏꯁ, ꯄꯥꯈꯣꯡꯕꯗꯤ ꯅꯨꯡꯁꯤꯈ꯭ꯔꯕ, ꯀꯩ ꯍꯥꯏꯒꯦ ꯏꯃꯥꯇꯣꯟ ꯀꯥꯏꯅ?" ꯃꯦꯝꯃ ꯈꯣꯟ ꯋꯥꯡꯂꯞ ꯇꯧꯅ, "ꯏꯃꯨꯡꯗꯨꯗ ꯅꯪ ꯀꯔꯤ ꯊꯤꯔꯨꯒꯦ? ꯍꯥ? ꯑꯩꯅ ꯉꯁꯥꯏꯗꯒꯤ ꯀꯧꯔꯤꯁꯤ ꯅꯪ ꯅꯅꯥꯗꯨ ꯇꯥꯗ꯭ꯔꯣ?" ꯁꯥꯟꯊꯂꯦꯟꯅ, "ꯆꯦꯡ ꯁꯨꯕ ꯇꯟꯖꯥ ꯑꯣꯏꯕꯒꯤ ꯈꯨꯠ ꯊꯥꯗꯣꯛꯄ ꯌꯥꯗꯕꯅꯤ ꯏꯃꯥ꯫" ꯃꯦꯝꯃꯅ, "ꯍꯧꯖꯤꯛꯄꯨ ꯆꯥꯛ ꯊꯣꯡꯕ ꯃꯇꯝꯂꯣ? ꯍꯥ? ꯄꯨꯡ 4-5 ꯇꯥꯕꯗ ꯉꯥꯏꯔꯤ, ꯊꯕꯛ ꯐꯕ ꯁꯥꯔꯤꯅꯤꯅꯦ꯫" ꯁꯥꯟꯊꯂꯦꯟꯅ, "ꯅꯨꯃꯤꯗꯥꯡꯗꯤ ꯃꯩ ꯍꯦꯛꯇ ꯃꯨꯠꯈꯤꯕꯗꯨꯗ ꯃꯩ ꯂꯥꯛꯂꯤꯉꯩꯗ ꯊꯣꯡꯍꯧꯕꯅꯦ꯫" ꯃꯦꯝꯃ ꯏꯁꯧ ꯂꯥꯡꯇꯛ ꯇꯧꯅ, "ꯌꯥꯔꯦ, ꯄꯥꯎꯈꯨꯝ ꯄꯤꯕꯗꯤ ꯍꯩꯈ꯭ꯔꯕ, ꯀꯅꯥꯕꯨ ꯂꯧꯖꯕꯅꯣ ꯈꯪꯗꯦ꯫ ꯁꯦ ꯁꯦ, ꯉꯥꯁꯦ ꯃꯣꯔꯣꯛ ꯁꯥꯇꯛ ꯇꯧꯅ ꯊꯣꯡꯉꯨ, ꯈꯪꯕ꯭ꯔꯥ? ꯅꯨꯃꯤꯠ ꯇꯥꯈꯤꯕꯅ ꯍꯥꯜꯂꯅꯤ, ꯏꯪꯈꯣꯜꯗꯒꯤ ꯅꯄꯥꯛꯄꯤꯒ ꯍꯦꯛꯍꯧꯔꯨꯆꯣ, ꯈꯪꯉꯕ꯭ꯔꯥ?" ꯁꯥꯟꯊꯂꯦꯟꯅ, "ꯍꯣꯏ ꯏꯃꯥ꯫" ꯃꯦꯝꯃꯅ, "ꯃꯌꯥꯟ ꯑꯇꯩ ꯑꯃꯠꯇ ꯍꯥꯞꯇꯕꯤ ꯃꯔꯣꯏꯅꯦ ꯃꯣꯔꯣꯛ ꯑꯇꯦꯛꯄ ꯇꯧꯔꯒ ꯍꯥꯎꯅ ꯊꯣꯡꯉꯨ꯫ ꯃꯍꯤ ꯆꯔꯥꯡ ꯆꯔꯥꯡ ꯍꯦꯛ ꯄꯨꯊꯣꯔꯛꯂꯕ ꯈꯣꯡꯕꯥꯟ ꯌꯧꯔꯦ ꯈꯪꯉꯨꯀꯣ꯫" ꯁꯥꯟꯊꯂꯦꯟ ꯄꯥꯎꯈꯨꯝ ꯄꯤꯗꯕꯤ ꯃꯔꯣꯏ ꯍꯦꯛꯅꯕ ꯏꯪꯈꯣꯜꯗ ꯆꯪꯒꯦ ꯇꯧꯏ꯫ ꯃꯦꯝꯃ ꯈꯣꯟ ꯀꯜꯂꯞꯅ, "ꯑꯁꯤ ꯉꯥꯁꯤꯅ ꯅꯣꯏ ꯅꯃꯥꯅ ꯄꯨꯁꯤꯟꯅꯕ ꯊꯝꯂꯤꯕ꯭ꯔꯣ? ꯍꯥ? ꯊꯕꯛ ꯐꯔꯤꯅꯦꯅ ꯒ꯭ꯌꯥꯟ ꯃꯦꯟ ꯇꯥꯗꯦꯅꯦ꯫ ꯑꯍꯥꯟ ꯑꯀꯣꯟ ꯍꯥꯏꯕꯁꯨ ꯈꯪꯗꯦ꯫ ꯉꯥꯁꯦ ꯍꯥꯟꯅ ꯊꯝꯖꯤꯜꯂꯨ ꯂꯥꯎ꯫ ꯍꯧꯗꯣꯡꯅ ꯆꯥꯊꯣꯛꯈꯤꯕꯅ ꯍꯥꯜꯂꯅꯤ꯫" ꯃꯇꯝ ꯈꯔꯒꯤ ꯃꯇꯨꯡ ꯁꯥꯟꯊꯂꯦꯟꯁꯨ ꯆꯠꯅꯕ ꯅꯨꯃꯤꯠ ꯂꯦꯞꯂꯝꯃꯤ꯫ ꯄꯥꯈꯠ ꯆꯥꯎꯕꯤ ꯃꯦꯝꯃꯅꯤ꯫ ꯁꯥꯟꯊꯂꯦꯟ ꯆꯠꯈ꯭ꯔꯅꯤ ꯈꯟꯕꯗ ꯀꯜꯂꯛꯄ ꯈꯝꯕꯜꯕꯒꯤ ꯃꯩꯔꯤ ꯑꯃꯅ ꯊꯃꯣꯏꯅꯨꯡꯗ ꯂꯣꯟꯅ ꯆꯥꯛꯈꯠꯂꯛꯂꯤ꯫ ꯋꯥꯉꯥꯡ ꯈꯨꯗꯤꯡ ꯀꯣꯆꯤ ꯀꯣꯠꯇꯨꯅ ꯉꯥꯡꯂꯤ꯫ ꯃꯦꯝꯃꯅ ꯍꯣꯜꯂꯤꯕ ꯁꯣꯔ ꯆꯞ ꯆꯥꯅ ꯈꯪꯕ ꯀꯨꯜꯂꯅꯤ꯫ ꯑꯗꯨꯕꯨ ꯋꯥ ꯉꯥꯡꯅꯔꯨꯔꯕꯗꯤ ꯁꯣꯏꯗꯅ ꯈꯟꯅꯔꯛꯂꯅꯤ꯫ ꯃꯆꯥꯅꯨꯄꯤ ꯁꯥꯟꯊꯂꯦꯟꯅ ꯈꯪꯈ꯭ꯔꯗꯤ ꯅꯨꯡꯉꯥꯏꯈꯤꯔꯣꯏ ꯈꯟꯗꯨꯅ ꯇꯨꯃꯤꯟꯅ ꯂꯩꯁꯤꯜꯂꯤꯕꯅꯤ꯫ ꯅꯥꯀꯟ ꯑꯃꯗ ꯂꯣꯌꯥꯒꯤ ꯏꯃꯨꯡꯁꯨ ꯁꯥꯟꯊꯂꯦꯟ ꯂꯥꯛꯀꯗꯧꯔꯦ ꯍꯥꯏꯗꯨꯅ ꯃꯥꯒꯤ ꯂꯩꯐꯝ ꯆꯥꯐꯝ ꯁꯦꯝꯂꯤ꯫ ꯑꯇꯥꯡꯅ, "ꯏꯃꯥ, ꯀꯅꯥꯅꯣ ꯂꯥꯛꯇꯣꯏꯁꯦ ꯑꯩꯈꯣꯏꯗ?" ꯔꯤꯇꯥꯅ, "ꯅꯣꯏ ꯕꯕꯥꯒꯤ ꯃꯃꯥꯟꯅꯕꯒꯤ ꯃꯆꯥꯅꯤ, ꯂꯥꯏꯔꯤꯛ ꯇꯝꯕꯒꯤ ꯂꯩꯗꯣꯏꯅꯦ꯫" ꯑꯇꯥꯡꯅ, "ꯑꯩꯈꯣꯏꯗ ꯀꯩꯒꯤ ꯂꯩꯗꯣꯏꯕ? ꯑꯇꯣꯞꯄ ꯃꯐꯝꯗ ꯂꯩꯕꯗꯤ ꯌꯥꯗꯕ?" ꯔꯤꯇꯥꯅ, "ꯉꯥꯡꯈ꯭ꯔꯦꯗ ꯅꯪꯁꯦ꯫" ꯑꯇꯥꯡꯅ, "ꯇꯧꯕꯅꯤꯅꯦ, ꯃꯣꯏ ꯍꯥꯏꯗꯕ ꯀꯥꯡꯕꯨꯁꯤꯡꯁꯦ ꯌꯥꯝ ꯇꯧꯖꯕꯅꯤ꯫" ꯔꯤꯇꯥꯅ, "ꯅꯆꯤꯟꯗꯨꯗ ꯊꯥꯖꯤꯜꯂꯛꯂꯅꯤ ꯑꯗꯩꯗꯤ ꯅꯪ꯫ ꯁꯦ, ꯀꯥꯡꯊꯣꯟꯁꯦ ꯄꯥꯏꯔꯛꯑꯣ, ꯁꯣꯝꯗ ꯈꯔ ꯊꯥꯡꯖꯤꯟꯁꯤ꯫" ꯃꯃꯥ ꯃꯆꯥ ꯆꯪꯗꯨꯅ ꯀꯥꯗꯨ ꯂꯣꯏꯁꯤꯜꯂꯤ꯫ ꯑꯇꯥꯡꯅ, "ꯏꯃꯥ, ꯅꯨꯄꯤꯔꯣ ꯅꯨꯄꯥꯔꯣ ꯂꯥꯛꯇꯣꯏꯁꯦ?" ꯔꯤꯇꯥꯅ, "ꯅꯨꯄꯤꯅꯤ, ꯅꯆꯦ ꯑꯣꯏꯗꯣꯏꯅꯤ꯫" ꯑꯇꯥꯡꯅ, "ꯏꯁ, ꯋꯥ, ꯏꯆꯦ ꯀꯥꯏꯌꯦ꯫" ꯔꯤꯇꯥꯅ, "ꯅꯉꯣꯟꯗꯒꯤ ꯍꯜꯂꯤꯕꯅꯤꯅꯦ꯫" ꯑꯇꯥꯡꯅ, "ꯃꯣꯏ ꯂꯋꯥꯏꯒꯤ ꯍꯧꯅꯕꯤ ꯌꯥꯝ ꯂꯤꯖꯅꯤꯡꯕꯤꯗꯨ ꯇꯧꯔꯤꯔꯕ?" ꯔꯤꯇꯥꯅ, "ꯅꯪꯁꯤꯗꯤ ꯏꯕꯨꯡꯉꯣ, ꯃꯤꯒꯤ ꯃꯆꯥꯅꯨꯄꯤꯗꯣ ꯌꯨꯝꯁꯤꯗ ꯅꯪꯒ ꯂꯩꯃꯤꯟꯅꯅꯤ ꯈꯟꯕꯗ ꯏꯃꯥ ꯑꯣꯏꯅ ꯀꯣꯛꯆꯥꯎꯕꯤ ꯀꯥꯔꯦ꯫" ꯑꯇꯥꯡꯅ, "ꯑꯩ ꯀꯩꯁꯨ ꯇꯧꯖꯔꯣꯏꯀꯣ꯫" ꯑꯁꯨꯝꯅ ꯁꯥꯟꯊꯂꯦꯟ ꯍꯌꯦꯡ ꯆꯠꯂꯅꯤ ꯍꯥꯏꯕꯒꯤ ꯅꯨꯃꯤꯗꯥꯡꯅꯤ꯫ ꯃꯦꯝꯃꯅ, "ꯄꯨꯟꯁꯤꯒꯤ ꯑꯃꯨꯛ ꯍꯟꯅ ꯍꯜꯂꯛꯂꯔꯣꯏꯗꯕꯁꯨ ꯅꯠꯇꯦ, ꯊꯕꯛ ꯌꯥꯝꯅꯕ ꯉꯥ ꯊꯣꯡꯉꯤꯕꯅꯤꯅꯦ꯫" ꯁꯅꯥꯅꯨꯅ, "ꯏꯃꯥ, ꯌꯥꯝ ꯉꯥꯡꯈ꯭ꯔꯦꯗ ꯅꯪꯁꯦ꯫" ꯃꯦꯝꯃꯅ, "ꯉꯥꯡꯗꯗꯤ, ꯉꯥꯡꯅꯕ ꯊꯕꯛꯇꯤ ꯀꯅꯥꯅ ꯁꯤꯜꯂꯛꯀꯦ?" ꯁꯅꯥꯅꯨꯅ, "ꯈꯠꯄ ꯀꯣꯏꯕ ꯂꯥꯡꯕꯗꯤ ꯆꯠꯄ ꯅꯠꯇꯦꯗꯅ, ꯏꯆꯦ ꯑꯁꯤ ꯂꯥꯏꯔꯤꯛ ꯇꯝꯕ ꯆꯠꯂꯤꯅꯤ꯫ ꯏꯃꯥꯅ ꯑꯁꯨꯛ ꯌꯥꯝꯅ ꯆꯥꯛꯂꯤꯗꯨꯕꯨ ꯀꯩꯒꯤꯅꯣ?" ꯃꯦꯝꯃꯅ, "ꯍꯦ ꯑꯉꯥꯡ, ꯃꯥꯅ ꯂꯩꯔꯨꯗꯧꯔꯤꯁꯦ ꯏꯝꯐꯥꯜꯗ ꯅꯨꯄꯥ ꯃꯆꯥ ꯂꯩꯕ ꯏꯃꯨꯡꯗ ꯂꯩꯔꯨꯒꯗꯧꯔꯤꯕꯅꯤ꯫ ꯃꯥꯅ ꯑꯥꯗ ꯇꯧꯕ ꯊꯕꯛꯇꯣ ꯑꯩꯈꯣꯏꯅ ꯎꯒꯗꯕ ꯅꯠꯇꯦ꯫" ꯉꯁꯥꯏ ꯃꯈꯩ ꯃꯃꯥꯇꯣꯟꯅ ꯉꯥꯡꯂꯤꯕꯗꯨ ꯁꯥꯟꯊꯂꯦꯟꯁꯨ ꯃꯥꯒꯤ ꯀꯥꯗ ꯃꯐꯤ ꯂꯣꯏꯁꯤꯟ ꯂꯣꯏꯁꯤꯟꯅ ꯇꯥꯔꯤꯕꯅꯤ꯫ ꯀꯨꯜꯂꯁꯨ ꯇꯨꯃꯤꯟꯅ ꯇꯥꯔꯝꯕꯅꯤ, ꯑꯗꯨꯕꯨ ꯇꯥꯕꯒꯤ ꯄꯥꯡꯒꯜ ꯂꯩꯔꯛꯇ꯭ꯔꯕ ꯃꯥꯜꯂꯦ, ꯋꯥ ꯉꯥꯡꯂꯛꯂꯦ꯫ ꯀꯨꯜꯂꯅ, "ꯃꯃꯥ, ꯉꯁꯥꯏ ꯃꯈꯩ ꯇꯥꯒꯦ ꯌꯥꯎꯅ ꯇꯥꯕꯅꯤ, ꯅꯪ ꯃꯗꯨꯗꯒꯤ ꯃꯈꯥ ꯇꯥꯔꯛꯀꯅꯨꯀꯣ꯫" ꯂꯤꯟ ꯑꯃꯣꯝꯒꯤ ꯁꯛꯂꯣꯟ ꯐꯅ ꯂꯧꯗꯨꯅꯁꯨ ꯃꯦꯝꯃ ꯃꯄꯨꯔꯣꯏꯕꯕꯨꯗꯤ ꯀꯤꯔꯤꯕꯅꯤ, ꯑꯗꯨꯅ ꯋꯥ ꯃꯈꯥ ꯇꯥꯔꯛꯈꯤꯗ꯭ꯔꯦ꯫ ꯆꯥꯛ ꯏꯁꯤꯡ ꯆꯥꯅꯔꯕ ꯃꯇꯨꯡ ꯃꯥꯒꯤ ꯃꯥꯒꯤ ꯐꯃꯨꯡꯗ ꯇꯨꯝꯅꯅꯕ ꯆꯪꯈ꯭ꯔꯦ꯫ ꯁꯅꯥꯅꯨꯒ ꯁꯥꯟꯊꯂꯦꯟꯒꯗꯤ ꯇꯨꯝꯗ꯭ꯔꯤ꯫ ꯃꯆꯤꯟ ꯃꯅꯥꯎ ꯀꯥꯏꯅꯒꯗꯧꯔꯦ ꯍꯥꯏꯗꯨꯅ ꯋꯥꯔꯤ ꯁꯥꯗꯨꯅ ꯍꯤꯞꯂꯤ꯫ ꯁꯥꯟꯊꯂꯦꯟꯅ, "ꯅꯅꯥꯎ, ꯑꯩ ꯂꯩꯇ꯭ꯔꯁꯨ ꯏꯃꯥꯒꯤ ꯃꯇꯦꯡ ꯄꯥꯡꯁꯤꯜꯂꯨꯀꯣ꯫" ꯁꯅꯥꯅꯨꯅ, "ꯄꯥꯡꯉꯣꯏ ꯑꯝꯇ, ꯅꯨꯡꯁꯤꯗꯦ ꯁꯛꯇꯥꯁꯦ꯫" ꯁꯥꯟꯊꯂꯦꯟꯅ, "ꯑꯗꯨꯃꯥꯏꯅ ꯍꯥꯏꯅꯨ ꯏꯃꯥꯗ, ꯐꯠꯇꯦ꯫" ꯁꯅꯥꯅꯨꯅ, "ꯏꯆꯦ, ꯅꯪ ꯆꯠꯈ꯭ꯔꯅꯤ, ꯌꯥꯝ ꯇꯜꯂꯤꯉꯣ ꯑꯩꯗꯤ꯫" ꯁꯥꯟꯊꯂꯦꯟꯅ, "ꯁꯨꯇꯤ ꯊꯥꯔꯀꯥꯟꯗ ꯇꯣꯏꯅ ꯇꯣꯏꯅ ꯂꯥꯛꯇꯣꯏꯅꯦ꯫" ꯁꯅꯥꯅꯨꯅ, "ꯂꯥꯛꯎꯀꯣ, ꯏꯝꯐꯥꯜꯗꯗꯤ ꯑꯆꯥꯄꯣꯠ ꯑꯍꯥꯎ ꯑꯍꯥꯎꯕ, ꯐꯤꯔꯣꯜ ꯐꯖ ꯐꯖꯕ ꯌꯥꯝ ꯊꯣꯛꯑꯦ ꯍꯥꯏꯕꯅꯤ, ꯂꯩꯔꯛꯎꯀꯣ ꯏꯆꯦ꯫" ꯁꯥꯟꯊꯂꯦꯟꯅ, "ꯍꯣꯏ, ꯍꯣꯏ꯫" ꯃꯆꯤꯜ ꯃꯅꯥꯎ ꯑꯅꯤꯗꯨꯁꯨ ꯋꯥꯔꯤ ꯋꯥꯇꯥꯏ ꯉꯥꯏꯍꯥꯛ ꯁꯥꯟꯅꯔꯒ ꯑꯗꯨꯃꯛ ꯇꯨꯝꯊꯈ꯭ꯔꯦ꯫ ꯅꯣꯡꯉꯥꯜꯂꯦ꯫ ꯁꯥꯟꯊꯂꯦꯟꯁꯨ ꯆꯠꯅꯕ ꯍꯥꯏꯗꯨꯅ ꯂꯣꯏꯁꯤꯜꯂꯤ꯫ ꯃꯃꯥ ꯏꯕꯦꯝꯃ ꯃꯦꯝꯃꯗꯤ ꯄꯣꯛꯇꯕ ꯃꯆꯥꯅꯤ ꯈꯟꯅ ꯁꯦꯒ ꯃꯥꯏꯒ ꯇꯥꯊꯣꯛ ꯇꯥꯁꯤꯟ ꯇꯧꯈꯤꯗ꯭ꯔꯕꯅꯤ꯫ ꯃꯥꯒꯤ ꯊꯣꯛꯄ ꯄꯩꯊꯣꯛꯂꯒ ꯑꯗꯨꯃꯛ ꯂꯩꯈ꯭ꯔꯕꯅꯤ꯫ ꯁꯣꯝꯗ ꯂꯣꯌꯥꯒꯤ ꯏꯃꯨꯡꯁꯨ ꯀꯣꯏꯔꯥꯡ ꯂꯥꯡꯂꯤ꯫ ꯂꯣꯌꯥꯅ, "ꯃꯃꯥ, ꯀꯔꯤ ꯑꯣꯏꯅ ꯏꯔꯣꯜꯂꯦ?" ꯔꯤꯇꯥꯅ, "ꯁꯣꯏꯕꯨꯝ ꯑꯣꯏꯅ ꯏꯔꯣꯜꯂꯦ꯫" ꯂꯣꯌꯥꯅ, "ꯐꯔꯦ, ꯐꯔꯦ, ꯆꯥꯛ ꯏꯁꯤꯡꯗꯣ ꯂꯣꯏꯁꯤꯟꯅꯕ ꯇꯧꯔꯣ꯫ ꯃꯣꯏꯁꯨ ꯌꯧꯕꯨ ꯌꯧꯔꯛꯂꯗꯤ ꯄꯥꯔꯀꯤꯡ ꯌꯧꯔꯛꯂꯀꯥꯟꯗ ꯐꯣꯟ ꯇꯧꯔꯛꯎ ꯍꯥꯏꯈꯤꯕꯅꯤ꯫" ꯉꯥꯏꯍꯥꯛꯀꯤ ꯃꯇꯨꯡꯗ ꯁꯥꯟꯊꯂꯦꯟ ꯃꯄꯥ ꯃꯆꯥꯁꯨ ꯂꯣꯌꯥꯅ ꯂꯧꯔꯨꯗꯨꯅ ꯄꯨꯂꯞ ꯂꯥꯛꯃꯤꯟꯅꯔꯦ꯫ ꯑꯇꯥꯡꯅ, "ꯏ, ꯐꯅꯦꯛꯀ ꯁꯦꯠꯂꯤꯅꯤ ꯂꯩꯁꯥꯕꯤꯅꯕꯣ?" ꯄꯥꯛꯄꯅ, "ꯀꯅꯥꯕꯨꯅꯣ ꯍꯥꯏꯁꯦ?" ꯑꯇꯥꯡꯅ, "ꯁꯨꯃꯥꯡꯗꯒꯤ ꯗ꯭ꯔꯤꯁ꯭ꯌ ꯑꯁꯤ ꯃꯤꯠꯌꯦꯡ ꯇꯥꯕꯤꯌꯨ꯫" ꯄꯥꯛꯄꯁꯨ ꯁꯨꯃꯥꯡꯗ ꯌꯦꯡꯂꯒ ꯃꯈꯥ ꯇꯥꯔꯛꯏ꯫ "ꯂꯩꯁꯥꯕꯤꯗꯤ ꯐꯅꯦꯛ ꯁꯦꯠ ꯌꯥꯗꯦꯀ ꯍꯥꯏꯕ꯭ꯔꯣ?" ꯑꯇꯥꯡꯅ, "ꯍꯣꯏ, ꯂꯋꯥꯏ ꯃꯆꯥ, ꯂꯩꯁꯥꯕꯤꯗꯤ ꯂꯥꯏꯔꯗꯅ ꯃꯧ ꯀꯅꯥ ꯐꯅꯦꯛ ꯁꯦꯠꯂꯤꯒꯦ ꯍꯧꯖꯤꯛꯀꯤ ꯃꯇꯝꯗ? ꯑꯩꯈꯣꯏ ꯃꯥ ꯐꯥꯎ ꯀꯣꯏ ꯆꯠꯂꯗꯤ ꯀꯨꯔꯇꯤ ꯁꯦꯠꯂꯤ꯫ ꯃꯅꯤꯄꯨꯔ ꯋꯥꯡꯃꯗ ꯑꯣꯏꯔꯒꯅ ꯖꯤꯟꯁꯀ ꯁꯦꯠꯂꯤꯕꯅꯤ꯫ ꯍꯧꯖꯤꯛꯀꯤ ꯃꯇꯝꯗ ꯐꯅꯦꯛ ꯁꯦꯠꯂꯤꯁꯦ ꯍꯅꯨꯕꯤ ꯈꯛꯇꯅꯤ꯫" ꯄꯥꯛꯄꯅ, "ꯃꯣꯏ ꯑꯥꯒꯤ ꯆꯠꯅꯕꯤ ꯑꯣꯏꯔꯝꯅꯤ꯫ ꯌꯥꯝ ꯍꯦꯟꯅꯁꯨ ꯈꯟꯖꯤꯟꯕꯤꯔꯨꯅꯨ, ꯅꯁꯥ ꯅꯍꯥꯅꯤ꯫" ꯂꯣꯌꯥꯒꯤ ꯒꯥꯔꯤꯗꯒꯤ ꯁꯥꯟꯊꯂꯦꯟꯅ ꯀꯨꯝꯊꯔꯛꯄꯗꯨ ꯃꯊꯛꯇꯒꯤ ꯑꯇꯥꯡꯅ ꯎꯔꯗꯨꯅ ꯉꯥꯡꯂꯤꯕꯅꯤ꯫ ꯃꯈꯣꯏ ꯄꯨꯂꯞ ꯏꯃꯨꯡꯗ ꯆꯪꯃꯤꯟꯅꯔꯛꯏ꯫ ꯂꯣꯌꯥꯅ, "ꯆꯥꯛ ꯏꯁꯤꯡ ꯊꯤꯔꯕ꯭ꯔꯣ ꯃꯃꯥ?" ꯔꯤꯇꯥꯅ, "ꯊꯤꯔꯦ ꯃꯣꯏ ꯄꯥꯕꯨꯡ꯫" ꯈꯨꯂꯟꯅ, "ꯑꯩꯅ ꯆꯥꯛ ꯏꯁꯤꯡꯗꯤ ꯂꯥꯡꯂꯨꯔꯅꯨ ꯍꯥꯏꯈ꯭ꯔꯒ ꯑꯃꯨꯛ ꯂꯥꯡꯂꯨꯔꯤꯔꯣ? ꯋꯥꯅꯕ ꯊꯕꯛ꯫" ꯂꯣꯌꯥꯅ, "ꯆꯥꯛ ꯆꯔꯥ ꯑꯃ ꯆꯥꯃꯤꯟꯅꯕꯕꯨ ꯀꯩꯗꯧꯒꯦꯅꯦ ꯏꯇꯥꯎ? ꯄꯥꯛ ꯍꯦꯛ ꯎꯅꯕꯁꯨ ꯉꯝꯕ ꯅꯠꯇꯦ꯫" ꯔꯤꯇꯥꯅ, "ꯋꯥꯔꯤꯅ ꯀꯣꯜꯂꯁꯤ, ꯆꯥꯛ ꯏꯪꯈ꯭ꯔꯅꯤ, ꯍꯥꯟꯅ ꯆꯥꯊꯣꯛꯅꯕ ꯇꯧꯔꯁꯤ꯫" ꯆꯥꯛꯈꯨꯝꯗ ꯆꯪꯗꯨꯅ ꯃꯌꯥꯝ ꯄꯨꯂꯞ ꯆꯥꯛ ꯆꯥꯅꯕ ꯂꯥꯡꯂꯤ꯫ ꯂꯣꯌꯥꯅ, "ꯅꯆꯥꯅꯨꯄꯥꯗꯨꯁꯨ ꯀꯧꯕꯤꯔꯛꯂꯣꯗꯅ꯫" ꯔꯤꯇꯥꯅ, "ꯀꯣꯟꯅ ꯆꯥꯒꯦ ꯍꯥꯏꯕꯅꯦ꯫" ꯂꯣꯌꯥꯅ, "ꯐꯔꯦ, ꯐꯔꯦ꯫" ꯃꯌꯥꯝ ꯆꯥꯛ ꯏꯁꯤꯡ ꯆꯥꯕ ꯂꯣꯏꯔꯗꯨꯅ ꯉꯥꯏꯍꯥꯛ ꯋꯥꯔꯤ ꯋꯥꯇꯥꯏ ꯁꯥꯟꯅꯔꯝꯂꯒ ꯈꯨꯂꯁꯨ ꯃꯆꯥꯅꯨꯄꯤ ꯊꯅꯝꯂꯒ ꯃꯌꯨꯝꯗ ꯑꯃꯨꯛ ꯍꯟꯈ꯭ꯔꯦ꯫ ꯅꯨꯃꯤꯗꯥꯡ ꯋꯥꯏꯔꯝ ꯑꯣꯏꯁꯤꯜꯂꯛꯂꯦ꯫ ꯁꯥꯟꯊꯂꯦꯟꯅ ꯃꯥꯒꯤ ꯀꯥꯗ ꯃꯥꯅ ꯄꯨꯔꯛꯄ ꯄꯣꯠ ꯆꯩꯁꯤꯡꯗꯨ ꯂꯣꯏꯁꯤꯜꯂꯤ꯫ ꯔꯤꯇꯥꯅ, "ꯕꯦꯝꯃ, ꯅꯪ ꯂꯣꯏꯔꯗꯤ ꯆꯥ ꯊꯛꯂꯨꯁꯤ ꯂꯥꯛꯑꯣ꯫" ꯁꯥꯟꯊꯂꯦꯟꯅ, "ꯍꯣꯏ, ꯏꯟꯗꯣꯝꯆꯥ꯫" ꯃꯈꯣꯏ ꯑꯅꯤ ꯃꯥꯡꯒꯣꯟꯗ ꯐꯝꯗꯨꯅ ꯆꯥ ꯊꯛꯃꯤꯟꯅꯔꯤ꯫ ꯔꯤꯇꯥꯅ, "ꯅꯪꯒꯤ ꯃꯤꯡꯗꯨ ꯁꯥꯟꯊꯂꯦꯟ ꯍꯥꯏꯕ ꯅꯠꯇ꯭ꯔꯣ?" ꯁꯥꯟꯊꯂꯦꯟꯅ, "ꯑꯧ, ꯏꯟꯗꯣꯝꯆꯥ꯫" ꯔꯤꯇꯥꯅ, "ꯌꯦꯡꯉꯣꯏ, ꯕꯦꯝꯃ, ꯏꯟꯗꯣꯝꯆꯥ ꯋꯥ ꯍꯥꯏꯒꯦ꯫ ꯌꯨꯝꯁꯦ ꯅꯪꯒꯤ ꯅꯌꯨꯝꯃꯛꯅꯤ ꯈꯜꯂꯨꯀꯣ꯫ ꯅꯨꯡꯉꯥꯏꯅ ꯂꯩꯊꯣꯛꯇꯧꯅꯤ꯫ ꯅꯪꯒꯤ ꯑꯋꯥꯠ ꯑꯄꯥ ꯂꯩꯔꯛꯂꯕꯁꯨ ꯅꯪꯒꯤ ꯀꯀꯥ ꯑꯃꯗꯤ ꯑꯩꯉꯣꯟꯗ ꯂꯣꯏꯅ ꯍꯥꯏꯗꯧꯅꯤꯀꯣ꯫" ꯁꯥꯟꯊꯂꯦꯟꯅ, "ꯍꯣꯏ, ꯏꯟꯗꯣꯝꯆꯥ꯫" ꯔꯤꯇꯥꯅ, "ꯑꯗꯨꯒꯅꯦ, ꯑꯩꯒꯤ ꯏꯆꯥꯅꯨꯄꯥ ꯑꯉꯥꯎꯕ ꯑꯃ ꯂꯩ꯫ ꯃꯥꯗꯤ ꯄꯨꯔꯥ ꯃꯀꯣꯛ ꯆꯥꯛꯂꯕꯅꯤ꯫ ꯃꯤꯉꯣꯟꯗ ꯍꯥꯏꯅꯤ ꯍꯥꯏꯔꯣꯏ ꯈꯪꯗꯦ꯫ ꯗꯣꯡ ꯗꯣꯡ ꯍꯦꯛꯇ ꯉꯥꯡꯕꯅꯤ꯫ ꯃꯥꯅ ꯉꯥꯡꯕꯗ ꯅꯪ ꯁꯥꯎꯕ ꯌꯥꯗꯦꯀꯣ꯫" ꯍꯥꯏꯅꯔꯤꯉꯩ ꯇꯥꯟꯖꯥꯗꯨꯗ ꯑꯇꯥꯡ ꯒꯥꯔꯤꯗꯨ ꯄ꯭ꯔꯞ ꯄ꯭ꯔꯞ ꯊꯧꯖꯤꯜꯂꯛꯂꯤ꯫ ꯁꯨꯃꯥꯡꯗ ꯈꯥꯝꯂꯝꯂꯒ ꯍꯥꯊꯨ ꯍꯥꯊꯨ ꯏꯃꯨꯡꯗ ꯆꯪꯈ꯭ꯔꯦ꯫ ꯔꯤꯇꯥꯅ, "ꯍꯧꯖꯤꯛꯀꯤꯗꯨꯅꯤ ꯏꯕꯦꯝꯃ, ꯉꯥꯡꯅꯕ ꯋꯥꯈꯤꯕꯁꯤꯅ ꯑꯃꯨꯛꯇꯣꯏꯕ ꯑꯔꯣꯏꯕꯤꯅꯤ꯫ ꯁꯨꯝ ꯂꯩꯃꯤꯟꯅꯔꯒ ꯅꯪꯁꯨꯅꯦ ꯈꯪꯂꯛꯈꯤꯅꯤꯀꯣ꯫" ꯉꯥꯏꯍꯥꯛ ꯂꯩꯔꯒ ꯑꯇꯥꯡ ꯑꯃꯨꯛ ꯊꯣꯛꯂꯛꯏ꯫ ꯔꯤꯇꯥꯅ, "ꯍꯜꯂꯛꯂꯕꯣꯏ ꯅꯤꯡꯉꯤ, ꯑꯃꯨꯛ ꯆꯠꯇꯣꯔꯕ꯭ꯔꯥ?" ꯑꯇꯥꯡꯅ, "ꯑꯩꯒꯤꯁꯦ ꯍꯜꯂꯛꯄ ꯅꯠꯇꯦ, ꯊꯤ ꯐꯥꯏꯅꯤꯡꯗꯅ ꯆꯦꯜꯂꯛꯏꯅꯤ꯫" ꯀꯔꯤꯁꯨ ꯊꯋꯥ ꯁꯥꯗꯅ ꯑꯃꯨꯛ ꯒꯥꯔꯤꯗꯨ ꯊꯧꯗꯣꯛꯇꯨꯅ ꯆꯠꯈ꯭ꯔꯦ꯫ ꯅꯨꯃꯤꯗꯥꯡꯒꯤ ꯃꯇꯝꯅꯤ꯫ ꯔꯤꯇꯥꯅ ꯆꯥꯛ ꯊꯣꯡꯂꯤ꯫ ꯃꯅꯥꯛꯇ ꯐꯝꯗꯨꯅ ꯁꯥꯟꯊꯂꯦꯟꯁꯨ ꯏꯟꯖꯥꯡ ꯁꯦꯝꯂꯤ꯫ ꯇꯟꯖꯥ ꯆꯥꯅ ꯑꯇꯥꯡꯁꯨ ꯆꯪꯂꯛꯏ꯫ ꯑꯇꯥꯡꯅ, "ꯃꯥ, ꯀꯩ ꯉꯥꯅꯣ?" ꯗꯥꯏꯅꯤꯡ ꯆꯦꯌꯔꯗꯨ ꯑꯃ ꯁꯠ ꯆꯤꯡꯊꯣꯛꯂꯒ ꯑꯇꯥꯡꯁꯨ ꯐꯝꯊꯩ꯫ ꯔꯤꯇꯥꯅ, "ꯀꯥꯏꯗꯩ ꯉꯥꯅꯣ? ꯉꯁꯥꯏꯁꯨ ꯉꯥ, ꯍꯧꯖꯤꯛꯁꯨ ꯉꯥ ꯆꯥꯒꯗ꯭ꯔꯣ?" ꯑꯇꯥꯡꯅ, "ꯑꯗꯨꯗꯤ ꯀꯩ ꯊꯣꯡꯂꯤꯅꯣ?" ꯔꯤꯇꯥꯅ, "ꯍꯣ, ꯅꯄꯥꯅ ꯀꯣꯕꯤ ꯃꯁꯣꯏ ꯆꯝꯊꯣꯡ ꯆꯥꯅꯤꯡꯉꯦꯅ ꯊꯣꯡꯒꯦꯅ ꯅꯆꯦꯅ ꯁꯦꯝꯂꯤꯁꯤꯅꯤ꯫" ꯑꯇꯥꯡ ꯁꯥꯟꯊꯂꯦꯟꯗ ꯐꯠ ꯌꯦꯡꯂꯛꯏ, ꯑꯗꯨꯒ ꯃꯊꯟꯇ ꯈꯟꯖꯩ, "ꯋꯥ, ꯅꯆꯦ ꯀꯥꯏ ꯄꯤꯛꯇ꯭ꯔꯨꯁꯤꯗꯕꯨ꯫" ꯑꯇꯥꯡꯅ, "ꯅꯪꯅ ꯅꯣꯏ ꯅꯨꯄꯥꯒꯤꯗ ꯈꯜꯂꯨ, ꯑꯩ ꯆꯥꯅꯤꯡꯗꯦ, ꯑꯃ ꯊꯣꯡꯉꯨ꯫" ꯔꯤꯇꯥꯅ, "ꯆꯥꯅꯤꯡꯗ꯭ꯔꯒ ꯀꯣꯛ ꯆꯔꯥ ꯍꯦꯟꯗꯣꯛꯎ꯫" ꯑꯇꯥꯡꯅ, "ꯑꯃ ꯊꯣꯡꯉꯣ, ꯑꯗꯨꯒ ꯅꯣꯏ ꯅꯨꯄꯥ ꯃꯥꯏꯅ ꯆꯔꯥ ꯍꯦꯟꯖꯅꯤ꯫" ꯃꯃꯥ ꯃꯆꯥꯅ ꯉꯥꯡꯅꯔꯤꯗꯨ ꯁꯥꯟꯊꯂꯦꯟ ꯇꯨꯃꯤꯟꯅ ꯇꯥꯔꯤ꯫ ꯔꯤꯇꯥꯅ, "ꯑꯇꯥꯡ, ꯆꯥꯛ ꯑꯝꯇꯅꯦ ꯒ꯭ꯌꯥꯟ ꯇꯥꯅ ꯊꯣꯡꯒꯦ ꯆꯠꯂꯣ꯫" ꯑꯇꯥꯡꯅ, "ꯍꯦꯟꯖꯥꯡ ꯑꯃ ꯊꯣꯡꯉꯨ ꯍꯥꯏꯕ꯫" ꯁꯥꯟꯊꯂꯦꯟꯁꯨ ꯏꯟꯖꯥꯡ ꯁꯦꯝꯕ ꯂꯣꯏꯔꯗꯨꯅ ꯍꯥꯏꯔꯛꯏ, "ꯏꯟꯗꯣꯝꯆꯥ, ꯏꯟꯖꯥꯡꯁꯦ ꯁꯦꯝꯕ ꯂꯣꯏꯔꯦ꯫" ꯑꯇꯥꯡꯅ, "ꯑꯗꯨ ꯊꯣꯡꯂꯔꯣꯏ, ꯑꯩ ꯗꯁꯕꯤꯟꯗ ꯊꯥꯗꯕꯤꯔꯨꯒꯦ꯫" ꯐꯝꯂꯝꯕꯗꯒꯤ ꯐꯨꯛ ꯍꯧꯒꯠꯇꯨꯅ ꯁꯥꯟꯊꯂꯦꯟꯒꯤ ꯃꯈꯨꯠꯇꯒꯤ ꯏꯟꯖꯥꯡ ꯄꯣꯂꯥꯡꯗꯨ ꯇꯥꯞ ꯂꯧꯏ꯫ ꯃꯤꯀꯨꯞ ꯐꯥꯗꯦ, ꯁꯥꯟꯊꯂꯦꯟꯅ ꯑꯃꯨꯛ ꯇꯥꯞ ꯍꯦꯛꯇ ꯃꯨꯜꯂꯤ꯫ ꯁꯥꯟꯊꯂꯦꯟꯅ, "ꯀꯩ ꯑꯉꯥꯡꯅꯣꯅꯦ?" ꯑꯇꯥꯡꯅ, "ꯍꯩ ꯄꯤꯛꯇ꯭ꯔꯨ, ꯁꯤꯌꯥ, ꯃꯁꯛꯁꯤꯒ ꯉꯔꯥꯡꯇ ꯆꯒꯨꯝꯈꯤꯕ ꯑꯉꯥꯡ ꯃꯥꯜꯂꯦ, ꯑꯗꯨꯒ ꯑꯩꯉꯣꯟꯗꯁꯨ ꯑꯉꯥꯡ ꯀꯥꯏꯅ꯫ ꯇꯨꯠ, ꯂꯋꯥꯏ ꯅꯨꯄꯤꯁꯤꯗꯤ!" ꯑꯇꯥꯡꯒꯤ ꯋꯥꯍꯩꯗꯨꯗ ꯁꯥꯟꯊꯂꯦꯟꯗꯤ ꯃꯈꯣꯜ ꯊꯣꯛꯅ ꯅꯣꯛꯂꯛꯏ꯫ ꯁꯥꯟꯊꯂꯦꯟꯅ ꯅꯣꯛꯂꯛꯄꯁꯤꯅ ꯍꯦꯟꯅ ꯑꯇꯥꯡꯗꯤ ꯁꯥꯎꯅꯤꯡꯂꯦ꯫ ꯑꯇꯥꯡꯅ, "ꯅꯁꯛꯇꯨꯒ ꯅꯣꯛꯂꯛꯀꯅꯨ꯫" ꯔꯤꯇꯥꯅ ꯑꯇꯥꯡꯕꯨ ꯏꯜꯂꯗꯨꯅ, "ꯆꯠꯂꯣꯗꯤ ꯆꯠꯂꯣꯗꯅ, ꯀꯔꯤ ꯑꯉꯥꯡꯅꯣꯅꯦ?" ꯃꯃꯥꯅ ꯏꯟꯕꯗꯒꯤ ꯑꯇꯥꯡꯁꯨ ꯆꯥꯛꯈꯨꯝꯗꯒꯤ ꯊꯣꯛꯈꯤꯒꯦ ꯇꯧꯏ꯫ ꯑꯇꯥꯡꯅ, "ꯆꯠꯀꯦ ꯀꯔꯤꯅꯣ?" ꯁꯥꯟꯇꯂꯦꯟꯗ ꯑꯃꯨꯛ ꯑꯣꯟꯁꯤꯟꯗꯨꯅ, "ꯃꯇꯨꯡ ꯃꯅꯥꯎꯅꯦ ꯑꯩꯉꯣꯟꯗ ꯑꯉꯥꯡ ꯍꯥꯏꯔꯛꯄ ꯌꯥꯔꯣꯏ, ꯈꯪꯉꯕ꯭ꯔꯥ ꯄꯤꯛꯇ꯭ꯔꯨ?" ꯔꯤꯇꯥꯅ, "ꯀꯌꯥꯗꯅꯣ ꯌꯦꯡꯉꯨꯅꯦ ꯃꯁꯦ꯫" ꯁꯥꯟꯇꯂꯦꯟꯁꯨ ꯍꯣꯏ ꯍꯥꯏꯕꯒꯨꯝ ꯅꯣꯛꯐꯦꯠ ꯇꯧꯅ ꯃꯉꯛꯇꯨ ꯅꯣꯝꯃꯤ꯫ ꯈꯨꯗꯣꯝꯕꯤꯒ ꯎꯠꯂꯒ ꯙꯝꯀꯤꯒ ꯇꯧꯔꯝꯂꯒ ꯑꯇꯥꯡꯁꯨ ꯊꯣꯛꯈ꯭ꯔꯦ꯫ ꯁꯥꯟꯇꯂꯦꯟꯅ, "ꯏꯟꯗꯣꯝꯆꯥ, ꯑꯇꯥꯡꯁꯤ ꯉꯥꯡꯅꯕ ꯌꯥꯝꯅ ꯋꯥꯔꯝꯗꯧ ꯃꯥꯜꯂꯦ꯫" ꯔꯤꯇꯥꯅ, "ꯏꯁ, ꯏꯕꯦꯝꯃ, ꯉꯥꯡꯅꯕ ꯋꯥꯕꯩ ꯋꯥꯗꯤ ꯍꯥꯏꯕꯤꯔꯅꯨ ꯍꯥꯏꯁꯤꯅꯤ꯫ ꯑꯩꯈꯣꯏꯅ ꯑꯃ ꯉꯥꯡꯕꯗ ꯃꯥꯅ 100 200 ꯈꯨꯝꯂꯛꯀꯅꯤ꯫ ꯅꯪꯁꯨꯅꯦ, ꯂꯩꯃꯤꯟꯅꯔꯒ ꯁꯨꯝ ꯁꯨꯝ ꯈꯪꯂꯛꯈꯤꯅꯤ꯫ ꯃꯆꯤꯟꯁꯨ ꯌꯥꯝ ꯀꯟꯕꯅꯤ꯫ ꯑꯗꯨꯅꯅꯦ ꯑꯩꯅ ꯅꯉꯣꯟꯗ ꯃꯥꯅ ꯉꯥꯡꯕꯗ ꯁꯥꯎꯅꯨ ꯍꯥꯏꯔꯤꯗꯣ꯫" ꯁꯥꯟꯇꯂꯦꯟ ꯅꯣꯛꯐꯦꯠ ꯇꯧꯔꯗꯨꯅ, "ꯍꯣꯏ ꯏꯟꯗꯣꯝꯆꯥ, ꯑꯗꯣ ꯀꯩꯀꯩ ꯃꯇꯦꯡ ꯄꯥꯡꯂꯛꯎꯒꯦ?" ꯔꯤꯇꯥꯅ, "ꯌꯥꯔꯦ ꯌꯥꯔꯦ, ꯅꯪ ꯄꯣꯊꯥꯖꯔꯨꯔꯣ, ꯏꯟꯗꯣꯝꯆꯥ ꯂꯣꯏꯁꯤꯜꯂꯛꯑꯒꯦ꯫"